ꯇꯥꯔꯛꯄ ꯑꯞꯗꯦꯠꯇ, ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤ-ꯖꯣ MLA 10ꯅ ꯃꯅꯤꯄꯨꯔꯗꯒꯤ ꯃꯥꯄꯟ ꯑꯃꯗꯤ 22ꯁꯨꯕ ꯑꯁꯥꯝ ꯔꯥꯏꯐꯜꯁ ꯂꯧꯊꯣꯛꯄꯤꯒꯅꯨ ꯍꯥꯏꯅ ꯄ꯭ꯔꯥꯏꯝ ꯃꯤꯅꯤꯁꯇꯔꯗ ꯃꯦꯃꯣꯔꯦꯟꯗꯝ ꯄꯤꯁꯤꯟꯈ꯭ꯔꯦ꯫ ꯃꯇꯝ ꯀꯨꯏꯅ ꯃꯅꯤꯄꯨꯔꯗ ꯂꯩꯔꯛꯂꯕ ꯑꯁꯥꯝ ꯔꯥꯏꯐꯜꯁꯀꯤ ꯃꯥꯄꯟ ꯑꯃꯗꯤ 22ꯁꯨꯕ ꯕꯇꯥꯂꯤꯌꯟ ꯃꯅꯤꯄꯨꯔꯗꯒꯤ ꯂꯧꯊꯣꯛꯈꯤꯅꯕ ꯁꯦꯟꯇ꯭ꯔꯦꯜ ꯒꯚꯔꯟꯃꯦꯟꯠꯅ ꯄꯥꯏꯈꯠꯂꯛꯂꯤꯕ ꯈꯣꯡꯊꯥꯡ ꯑꯃꯗꯤ ꯐꯤꯔꯦꯞ ꯑꯗꯨ ꯍꯟꯗꯣꯛꯄꯤꯅꯕ ꯃꯅꯤꯄꯨꯔꯗꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯤꯕ ꯀꯨꯀꯤ-ꯖꯣ ꯐꯨꯔꯨꯞꯀꯤ MLA 10ꯅ ꯈꯨꯌꯦꯛ ꯄꯤꯗꯨꯅ ꯉꯔꯥꯡ ꯑꯣꯒꯁ 2ꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯗ ꯃꯦꯃꯣꯔꯦꯟꯗꯝ ꯑꯃ ꯄꯤꯁꯤꯟꯈ꯭ꯔꯦ꯫ ꯄꯨꯟꯅ ꯄꯣꯏꯟꯠ ꯃꯉꯥ ꯌꯥꯎꯕ ꯃꯦꯃꯣꯔꯦꯟꯗꯝ ꯑꯗꯨꯗ ꯄꯜꯂꯤꯕꯗꯤ, ꯍꯧꯖꯤꯛ ꯃꯅꯤꯄꯨꯔꯗ ꯊꯣꯛꯂꯤꯕ ꯃꯤꯇꯩ ꯑꯃꯗꯤ ꯀꯨꯀꯤ ꯐꯨꯔꯨꯞ ꯀꯥꯡꯂꯨꯞ ꯑꯅꯤꯒꯤ ꯏꯔꯥꯡ ꯑꯁꯤꯗ ꯌꯥꯝꯅ ꯁꯦꯟꯁꯤꯇꯤꯚ ꯑꯣꯏꯔꯤꯕ ꯃꯐꯝ ꯀꯪꯕꯥꯏ ꯑꯃꯗꯤ ꯀꯥꯡꯄꯣꯛꯄꯤꯒꯤ ꯇꯣꯉꯥꯟ ꯇꯣꯉꯥꯟꯕ ꯃꯐꯝꯁꯤꯡꯗ ꯑꯁꯥꯝ ꯔꯥꯏꯐꯜꯁ ꯂꯩꯍꯟꯗꯨꯅ ꯀꯥꯡꯂꯨꯞ ꯑꯅꯤꯒꯤ ꯃꯔꯛꯇ ꯌꯥꯝꯅ ꯅ꯭ꯌꯨꯇ꯭ꯔꯦꯜ ꯐꯣꯔꯁ ꯑꯃ ꯑꯣꯏꯅ ꯏꯔꯥꯡ ꯑꯁꯤ ꯍꯦꯛ ꯍꯧꯔꯛꯄꯗꯒꯤ ꯃꯊꯧ ꯇꯧꯗꯨꯅ ꯂꯥꯛꯂꯤꯕ ꯑꯁꯥꯝ ꯔꯥꯏꯐꯜꯁꯄꯨ ꯌꯥꯝꯅ ꯐꯠꯇꯕ ꯐꯣꯔꯁꯀꯨꯝꯅ ꯎꯍꯟꯅꯕ ꯍꯣꯠꯅꯔꯤꯕ ꯑꯁꯤ ꯆꯨꯝꯗꯕꯅꯤ꯫ ꯃꯅꯤꯄꯨꯔ ꯂꯩꯉꯥꯛꯀꯤ ꯃꯅꯨꯡꯗ ꯂꯩꯕ ꯌꯥꯝꯅ ꯀꯝꯃꯨꯅꯦꯜ ꯑꯣꯏꯕ ꯃꯥꯟꯕ ꯃꯤꯠꯌꯦꯡ ꯌꯦꯡꯕ ꯃꯤꯑꯣꯏ ꯈꯔꯒꯤ ꯊꯧꯁꯤꯜꯗꯒꯤ ꯃꯥꯄꯟ ꯑꯃꯗꯤ 22ꯁꯨꯕ ꯑꯁꯥꯝ ꯔꯥꯏꯐꯜꯁ ꯕꯇꯥꯂꯤꯌꯟꯁꯤꯡ ꯑꯁꯤ ꯂꯧꯊꯣꯛꯈꯤꯅꯕ ꯊꯕꯛ ꯊꯧꯔꯝꯁꯤꯡ ꯄꯥꯏꯈꯠꯂꯛꯄꯅꯤ ꯍꯥꯏꯕ ꯑꯁꯤ ꯀꯨꯀꯤ-ꯖꯣ MLA 10ꯅ ꯈꯪꯕ ꯉꯝꯂꯦ ꯍꯥꯏꯔꯤ꯫ ꯃꯦꯃꯣꯔꯦꯟꯗꯝ ꯑꯗꯨꯗ ꯑꯅꯤꯁꯨꯕ ꯄꯣꯏꯟꯠ ꯑꯣꯏꯅ ꯊꯝꯂꯤꯕꯗꯤ, ꯍꯧꯖꯤꯛ ꯊꯣꯛꯂꯤꯕ ꯀꯥꯡꯂꯨꯞꯀꯤ ꯏꯔꯥꯡ ꯑꯁꯤꯗ ꯀꯥꯡꯂꯨꯞ ꯑꯅꯤꯒꯤ ꯂꯣꯟꯅꯕ ꯀꯨꯀꯤ ꯈꯨꯜꯁꯤꯡꯗꯒꯤ ꯑꯁꯥꯝ ꯔꯥꯏꯐꯜꯁꯤꯡꯅ ꯈꯦꯠꯅꯕ ꯃꯤꯠꯌꯦꯡ ꯊꯝꯗꯅ ꯀꯥꯡꯂꯨꯞ ꯑꯅꯤꯒꯤ ꯃꯔꯛꯇ ꯅ꯭ꯌꯨꯇ꯭ꯔꯦꯜ ꯑꯣꯏꯅ ꯊꯕꯛ ꯊꯧꯔꯝꯁꯤꯡ ꯄꯥꯡꯊꯣꯛꯄꯗꯒꯤ ꯍꯥꯏꯔꯤꯕ ꯃꯐꯝꯁꯤꯡ ꯑꯁꯤꯗ ꯑꯍꯦꯟꯕ ꯏꯔꯥꯡ ꯊꯣꯛꯍꯟꯗꯕꯒꯤ ꯃꯔꯝ ꯑꯣꯏꯔꯤ꯫ ARꯅ ꯂꯣ ꯑꯦꯟ ꯑꯣꯔꯗꯔ ꯉꯥꯛꯇꯨꯅ ꯊꯝꯅꯕ ꯊꯕꯛ ꯊꯧꯔꯝꯁꯤꯡ ꯄꯥꯏꯈꯠꯂꯛꯇꯨꯅ ꯉꯁꯤ ꯐꯥꯎꯕꯗ ꯌꯥꯝꯅ ꯅ꯭ꯌꯨꯇ꯭ꯔꯦꯜ ꯑꯣꯏꯕ ꯐꯣꯔꯁ ꯑꯃ ꯑꯣꯏꯅ ꯊꯕꯛ ꯇꯧꯗꯨꯅ ꯂꯥꯛꯂꯤ ꯍꯥꯏꯔꯤ꯫ ꯑꯍꯨꯝꯁꯨꯕ ꯄꯣꯏꯟꯠꯇ ꯑꯁꯤꯒꯨꯝꯕ ꯌꯥꯝꯅ ꯃꯔꯨ ꯑꯣꯏꯕ ꯇꯥꯟꯐꯝ ꯑꯁꯤꯗ ARꯒꯤ ꯕꯇꯥꯂꯤꯌꯟꯁꯤꯡꯕꯨ ꯂꯧꯊꯣꯛꯇꯨꯅ CRPFꯅ ꯃꯍꯨꯠ ꯁꯤꯟꯖꯤꯟꯅꯕ ꯂꯧꯈꯠꯂꯛꯂꯤꯕ ꯊꯧꯔꯥꯡ ꯑꯁꯤ ꯌꯥꯝꯅ ꯂꯥꯟꯕ ꯊꯧꯑꯣꯡꯅꯤ꯫ ꯃꯁꯤꯅ ꯃꯦꯖꯣꯔꯤꯇꯤ ꯑꯣꯏꯔꯤꯕ ꯃꯤꯇꯩ ꯐꯨꯔꯨꯞꯅ ꯀꯨꯀꯤ-ꯖꯣꯁꯤꯡꯒꯤ ꯃꯊꯛꯇ ꯆꯠꯊꯔꯤꯕ ꯃꯤꯑꯣꯠ ꯃꯤꯅꯩꯁꯤꯡ ꯑꯁꯤ ꯍꯦꯟꯒꯠꯍꯟꯕꯒꯤ ꯄꯣꯔꯝ ꯁꯦꯝꯕꯅꯤ ꯍꯥꯏꯔꯤ꯫ ꯃꯔꯤꯁꯨꯕ ꯄꯣꯏꯟꯠꯇ ꯃꯤꯇꯩ ꯑꯃꯗꯤ ꯀꯨꯀꯤ-ꯖꯣ ꯐꯨꯔꯨꯞꯁꯤꯡ ꯇꯣꯈꯥꯏꯅ ꯊꯝꯗꯨꯅ ꯂꯩꯔꯤꯕ ꯕꯐꯔ ꯖꯣꯟꯁꯤꯡꯗ ꯍꯧꯖꯤꯛ ꯂꯩꯔꯤꯕ ꯏꯪ ꯇꯞꯄ ꯑꯁꯤ ꯃꯈꯥ ꯇꯥꯅ ꯂꯩꯍꯟꯅꯕꯒꯤꯗꯃꯛ ꯑꯁꯥꯝ ꯔꯥꯏꯐꯜꯁ ꯃꯈꯥ ꯇꯥꯅ ꯊꯝꯕ ꯍꯥꯏꯕꯁꯤ ꯌꯥꯝꯅꯃꯛ ꯇꯉꯥꯏ ꯐꯗꯦ꯫ ꯂꯣꯏꯅꯅ ꯍꯧꯖꯤꯛ ꯑꯣꯏꯔꯤꯕ ꯐꯤꯕꯝ ꯑꯁꯤꯗ ꯇꯉꯥꯏ ꯐꯗꯅ ꯃꯥꯄꯟ ꯑꯃꯗꯤ 22ꯁꯨꯕ ꯑꯁꯥꯝ ꯔꯥꯏꯐꯜꯁꯀꯤ ꯕꯇꯥꯂꯤꯌꯟꯁꯤꯡ ꯍꯣꯡꯗꯣꯛꯈꯤꯕ ꯇꯥꯔꯕꯁꯨ ꯃꯈꯣꯏꯒꯤ ꯃꯍꯨꯠꯇ ꯑꯇꯣꯞꯄ ꯑꯁꯥꯝ ꯔꯥꯏꯐꯜꯁꯀꯤ ꯕꯇꯥꯂꯤꯌꯟꯁꯤꯡ ꯑꯣꯏꯅ ꯃꯍꯨꯠ ꯁꯤꯟꯕꯤꯌꯨ ꯍꯥꯏꯔꯤ꯫ ꯑꯣꯟꯂꯥꯏꯟ ꯃꯅꯤꯄꯨꯔꯒꯤ ꯅꯨꯃꯤꯗꯥꯡꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯊꯣꯏ ꯂꯥꯏꯁ꯭ꯔꯝꯅ ꯈꯨꯔꯨꯝꯖꯔꯤ꯫ ꯑꯍꯥꯟꯕꯗ ꯁꯕ ꯏꯟꯁꯄꯦꯛꯇꯔ ꯑꯃ ꯁꯨꯁꯥꯏꯗ ꯇꯧꯗꯨꯅ ꯁꯤꯖꯈ꯭ꯔꯦ꯫ ꯃꯣꯔꯦꯗ ꯄꯣꯁꯇꯤꯡ ꯇꯥꯕ 20ꯁꯨꯕ ꯕꯇꯥꯂꯤꯌꯟ CRPFꯀꯤ ꯁꯕ ꯏꯟꯁꯄꯦꯛꯇꯔ ꯑꯃ ꯃꯁꯥ ꯃꯇꯣꯝꯇ ꯀꯥꯞꯁꯤꯟꯖꯗꯨꯅ ꯁꯤꯖꯈ꯭ꯔꯦ꯫ ꯃꯁꯥ ꯃꯊꯟꯇ ꯃꯁꯥꯒꯤ ꯁꯥꯔꯚꯤꯁ ꯒꯟꯅ ꯀꯥꯞꯁꯤꯟꯖꯗꯨꯅ ꯁꯤꯖꯈ꯭ꯔꯕ ꯄꯥꯔꯁꯣꯅꯦꯜ ꯑꯗꯨꯗꯤ ꯄ꯭ꯔꯁꯅꯥ ꯀꯨꯃꯥꯔ ꯗꯦꯀꯥ, 53 ꯀꯧꯏ꯫ ꯃꯍꯥꯛ ꯃꯁꯥꯒꯤ ꯕꯦꯔꯦꯛꯀꯤ ꯀꯥ ꯑꯃꯗ ꯃꯁꯥ ꯃꯊꯟꯇ ꯃꯁꯥꯒꯤ ꯁꯥꯔꯚꯤꯁ ꯒꯟꯅ ꯀꯥꯞꯁꯤꯟꯖꯗꯨꯅ ꯁꯤꯔꯒ ꯂꯩꯔꯝꯈꯤꯕꯅꯤ ꯍꯥꯏꯔꯤ꯫ ꯃꯍꯥꯛ ꯀꯔꯤꯒꯤꯗꯃꯛ ꯃꯁꯥ ꯃꯊꯟꯇ ꯀꯥꯞꯁꯤꯟꯖꯗꯨꯅ ꯁꯤꯖꯈꯤꯕꯅꯣ ꯍꯥꯏꯕ ꯆꯞ ꯆꯥꯅ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯃꯍꯥꯛꯀꯤ ꯊꯋꯥꯏ ꯌꯥꯎꯗ꯭ꯔꯕ ꯍꯛꯆꯥꯡ ꯄꯣꯁꯠꯃꯣꯔꯇꯦꯝ ꯇꯧꯅꯕ ꯃꯊꯧ ꯇꯥꯕ ꯊꯕꯛ ꯂꯧꯈꯠꯈ꯭ꯔꯦ ꯍꯥꯏꯔꯤ꯫ ꯃꯈꯥ ꯇꯥꯔꯛꯄ ꯑꯞꯗꯦꯠꯇ, ꯕꯦꯡꯒꯥꯂꯤ ꯃꯨꯁꯂꯤꯝ ꯑꯃꯒꯤ ꯃꯥꯡꯒꯣꯜꯗ ꯕꯣꯝ ꯇꯥꯔꯛꯂꯦ꯫ ꯊꯧꯗꯣꯛꯁꯤ ꯃꯇꯨꯡꯗ ꯊꯣꯛꯂꯕꯗꯤ ꯈꯨꯜ ꯉꯥꯛꯄꯁꯤꯡ ꯊꯝꯂꯒꯅꯤ, ꯖꯤꯔꯤꯕꯥꯝ ꯃꯨꯁꯂꯤꯝ꯫ ꯃꯤꯇꯩꯒꯤ ꯌꯨꯝ ꯑꯃ ꯉꯔꯥꯡ ꯅꯨꯃꯤꯗꯥꯡ ꯄꯨꯡ 7 ꯔꯣꯝ ꯇꯥꯔꯛꯄ ꯑꯗꯨꯋꯥꯏꯗ ꯖꯤꯔꯤꯕꯥꯝ ꯗꯤꯁꯇ꯭ꯔꯤꯛꯀꯤ ꯃꯅꯨꯡ ꯆꯟꯕ ꯂꯥꯜꯄꯥꯅꯤ ꯄꯥꯔꯠ 2ꯗ ꯂꯩꯕ ꯃꯤꯇꯩꯒꯤ ꯌꯨꯝ ꯑꯃ ꯑꯐꯕ ꯃꯈꯜꯒꯤ ꯈꯨꯠꯁꯨ ꯈꯨꯠꯂꯥꯏ ꯄꯥꯏꯕ ꯀꯨꯀꯤ ꯃꯤꯂꯤꯇꯦꯟꯠꯁꯤꯡꯅ ꯁꯩꯖꯥꯡꯂꯣꯝꯗꯒꯤ ꯀꯨꯝꯊꯔꯛꯂꯒ ꯃꯩ ꯊꯥꯔꯝꯂꯕ ꯃꯇꯨꯡꯗ ꯌꯦꯡꯁꯤꯟꯕ ꯆꯠꯄ ꯃꯤꯑꯣꯏꯁꯤꯡꯗ ꯑꯃꯨꯛ ꯅꯣꯡꯃꯩ ꯑꯃꯗꯤ ꯕꯣꯝ ꯀꯥꯞꯁꯤꯟꯗꯨꯅ ꯂꯥꯟꯗꯥꯔꯛꯈ꯭ꯔꯦ ꯍꯥꯏꯔꯤ꯫ ꯂꯥꯜꯄꯥꯅꯤ ꯄꯥꯔꯠ 1ꯗ ꯂꯩꯕ ꯕꯦꯡꯒꯥꯂꯤ ꯃꯨꯁꯂꯤꯝ ꯑꯃꯒꯤ ꯌꯨꯝ ꯑꯃꯗ 2 ꯏꯟꯚꯦꯁ ꯃꯣꯔꯇꯔ ꯑꯃ ꯌꯨꯝꯒꯤ ꯃꯥꯡꯒꯣꯜꯗ ꯇꯥꯁꯤꯜꯂꯛꯈꯤ ꯍꯥꯏꯔꯤ꯫ ꯌꯨꯝꯕꯨ ꯑꯗꯨꯒꯤ ꯃꯃꯤꯡ ꯁꯥꯅꯤꯌꯦꯜ ꯍꯛ, 46, ꯑꯄꯣꯛꯄ ꯆꯔꯃꯂꯦ ꯑꯂꯤ ꯀꯧꯏ ꯍꯥꯏꯔꯤ꯫ ꯄꯣꯈꯥꯏꯍꯧꯗ꯭ꯔꯕ ꯕꯣꯝ ꯑꯗꯨ ꯉꯁꯤ ꯑꯌꯨꯛ ꯄꯨꯡ 10 ꯔꯣꯝ ꯇꯥꯕ ꯑꯗꯨꯋꯥꯏꯗ 39ꯁꯨꯕ ꯑꯁꯥꯝ ꯔꯥꯏꯐꯜꯁꯅ ꯔꯤꯀꯣꯚꯔ ꯇꯧꯈ꯭ꯔꯦ꯫ ꯊꯧꯗꯣꯛ ꯑꯁꯤꯒ ꯃꯔꯤ ꯂꯩꯅꯅ All Jiribam Muslim Welfare Association Societyꯒꯤ ꯁ꯭ꯄꯣꯛꯄꯔꯁꯟ MD ꯕꯍꯥꯔꯨꯗꯤꯟꯅ ꯑꯁꯤꯒꯨꯝꯕ ꯊꯧꯗꯣꯛ ꯑꯁꯤ ꯃꯇꯨꯡꯗ ꯑꯃꯨꯛ ꯍꯟꯅ ꯊꯣꯛꯍꯟꯕꯤꯒꯅꯨ, ꯑꯁꯨꯝꯅ ꯍꯟꯖꯤꯟ ꯍꯟꯖꯤꯟ ꯊꯣꯛꯂꯕꯗꯤ ꯃꯤꯌꯥꯝ ꯑꯁꯣꯛ ꯑꯄꯟ ꯌꯥꯎꯔꯛꯀꯅꯤ, ꯀꯔꯤꯒꯨꯝꯕ ꯑꯁꯨꯝꯅ ꯃꯇꯨꯡꯗ ꯊꯣꯛꯂꯛꯂꯕꯗꯤ ꯂꯩꯀꯥꯏ ꯃꯤꯌꯥꯝ ꯄꯨꯟꯁꯤꯟꯗꯨꯅ ꯈꯨꯜ ꯉꯥꯛꯂꯒꯅꯤ ꯍꯥꯏꯈꯤ꯫ ꯊꯧꯗꯣꯛ ꯑꯗꯨꯕꯨ ꯌꯨꯝꯕꯨ ꯑꯗꯨꯅ ꯊꯃꯣꯏ ꯁꯣꯛꯅ ꯅꯨꯡꯉꯥꯏꯇꯕ ꯐꯣꯡꯗꯣꯛꯈꯤ꯫ ꯃꯈꯥ ꯇꯥꯔꯛꯄ ꯑꯞꯗꯦꯠꯇ, ꯆꯤꯡꯗ ꯃꯅꯤꯄꯨꯔ ꯄꯨꯂꯤꯁ ꯀꯃꯥꯟꯗꯣ ꯈꯔ ꯆꯦꯗ ꯌꯦꯛꯄ ꯀꯩ ꯑꯣꯏꯔꯕꯁꯨ ꯇꯝꯄꯥꯛꯇꯗꯤ ꯊꯧꯅꯥ ꯂꯩꯅ ꯊꯕꯛ ꯇꯧꯔꯤ, KMWO Manipur. ꯑꯄꯨꯟꯕꯒꯤ ꯁꯛꯇꯝ ꯀꯥꯏꯕ ꯌꯥꯔꯣꯏ, ꯇꯨꯡꯒꯤ ꯌꯨꯝꯕ꯭ꯔꯦꯜ ꯀꯟꯁꯤ ꯍꯥꯏꯕ ꯄꯥꯟꯗꯝꯗ ꯂꯩꯕ KMWO ꯃꯅꯤꯄꯨꯔꯅ ꯁꯤꯡꯖꯃꯩ ꯑꯀꯥꯝꯄꯥꯠꯇ ꯊꯣꯛꯈꯤꯕ ꯊꯧꯗꯣꯛ ꯑꯃꯗꯤ ꯔꯤꯂꯤꯐ ꯀꯦꯝꯞꯇ ꯂꯩꯔꯤꯕ ꯏꯟꯃꯦꯠꯁꯤꯡ, ꯃꯍꯩꯔꯣꯏ ꯑꯃꯗꯤ ꯄꯥꯎꯃꯤꯁꯤꯡꯗ ꯇꯥꯊꯤ ꯇꯥꯑꯣꯏꯅ ꯇꯧꯈꯤꯕ ꯊꯧꯑꯣꯡ KMWO ꯃꯅꯤꯄꯨꯔꯅ ꯀꯟꯗꯦꯝ ꯇꯧꯕꯒ ꯂꯣꯏꯅꯅ ꯃꯅꯤꯄꯨꯔ ꯄꯨꯂꯤꯁ ꯀꯃꯥꯟꯗꯣ ꯈꯔꯗꯤ ꯆꯤꯡꯗ ꯈꯛꯇꯗ ꯆꯦꯗ ꯌꯦꯛꯄ ꯀꯩ ꯑꯣꯏꯔꯕꯁꯨ ꯇꯝꯄꯥꯛꯇꯗꯤ ꯊꯧꯅꯥ ꯂꯩꯅ ꯊꯕꯛ ꯇꯧꯔꯤ ꯍꯥꯏꯕꯗꯨ ꯎꯠꯂꯦ꯫ ꯆꯠꯂꯤꯕ ꯊꯥ ꯑꯁꯤꯒꯤ 1ꯗ ꯑꯀꯥꯝꯄꯥꯠ ꯔꯤꯂꯤꯐ ꯀꯦꯝꯞꯇ ꯂꯩꯔꯤꯕ ꯏꯟꯃꯦꯠꯁꯤꯡꯅ ꯃꯈꯣꯏꯒꯤ ꯄꯦꯟꯗꯕ ꯈꯔ ꯐꯣꯡꯗꯣꯛꯄꯒꯤ ꯔꯦꯂꯤ ꯆꯠꯄꯗ ꯄꯨꯂꯤꯁꯅ ꯏꯟꯃꯦꯠꯁꯤꯡ ꯑꯃꯗꯤ ꯄꯥꯎꯃꯤꯁꯤꯡꯗ ꯑꯀꯟ ꯑꯔꯤꯡ ꯁꯤꯡꯗꯨꯅ ꯃꯍꯩꯂꯣꯏꯁꯪ ꯃꯅꯥꯛꯇ ꯇꯤꯌꯔ ꯒ꯭ꯌꯥꯁ, ꯃꯣꯛ ꯕꯣꯝ ꯀꯥꯞꯁꯤꯟꯈꯤꯕ ꯊꯧꯑꯣꯡ ꯌꯥꯅꯤꯡꯗꯦ꯫ ꯀꯪꯂꯩꯄꯥꯛꯀꯤ ꯌꯥꯏꯐꯅꯕ ꯑꯃꯗꯤ ꯃꯤꯌꯥꯝ ꯃꯤꯠ ꯅꯥꯀꯣꯡ ꯑꯣꯏꯅꯕ ꯅꯣꯡꯖꯨ ꯅꯨꯡꯁꯥ ꯈꯥꯛꯇꯅ ꯃꯤꯌꯥꯝꯒꯤꯗꯃꯛ ꯊꯕꯛ ꯇꯧꯔꯤꯕ ꯄꯥꯎꯃꯤꯁꯤꯡꯗ ꯈꯨꯠ ꯊꯥꯕ ꯍꯥꯏꯕꯁꯤ ꯅꯣꯡꯊꯛꯇ ꯇꯤꯟ ꯁꯤꯈꯠꯂꯒ ꯏꯁꯥꯒꯤ ꯏꯃꯥꯏꯗ ꯇꯥꯁꯤꯟꯖꯕꯒꯨꯝꯕꯅꯤ꯫ ꯑꯁꯤꯒꯨꯝꯕ ꯊꯧꯑꯣꯡ ꯃꯇꯨꯡꯗ ꯑꯃꯨꯛ ꯍꯟꯅ ꯇꯧꯕꯤꯗꯕꯅ ꯍꯦꯟꯅ ꯐꯒꯅꯤ꯫ ꯃꯤꯆꯝ ꯃꯤꯌꯥꯝ ꯉꯥꯛ ꯁꯦꯟꯅꯅꯕ ꯂꯩꯔꯤꯕ ꯄꯨꯂꯤꯁ ꯀꯃꯥꯟꯗꯣꯁꯤꯡ ꯇꯝꯄꯥꯛꯇꯗꯤ ꯃꯤꯌꯥꯝꯅ ꯏꯀꯥꯏ ꯈꯨꯝꯅꯕ ꯎꯠꯂꯤꯕꯅꯤ꯫ ꯃꯔꯛꯁꯤꯗ ꯃꯊꯣꯡ ꯍꯨꯛꯇꯕ ꯄꯨꯂꯤꯁ ꯀꯃꯥꯟꯗꯣ ꯈꯔꯅ ꯇꯧꯔꯤꯕ ꯊꯧꯑꯣꯡ ꯑꯁꯤꯗꯤ ꯆꯦꯡ ꯆꯥꯒ꯭ꯔꯤꯡ ꯑꯃꯅ ꯆꯦꯡꯀꯣꯛ ꯑꯃ ꯃꯥꯡꯊꯣꯛꯄꯒꯨꯝꯕꯅꯤ꯫ ꯂꯣꯏꯅꯅ ꯃꯍꯩꯂꯣꯏꯁꯪꯗ ꯑꯁꯤꯒꯨꯝꯕ ꯄꯨꯂꯤꯁ ꯀꯃꯥꯟꯗꯣ ꯈꯔꯗꯤ ꯆꯤꯡꯗ ꯀꯨꯀꯤꯁꯤꯡꯅ ꯔꯦꯂꯤ ꯆꯠꯄꯗ ꯇꯥꯟꯈꯥꯏꯕꯗꯤ ꯂꯥꯏꯔꯗꯅ ꯃꯤꯌꯥꯝꯅ ꯑꯣꯏꯅ ꯇꯥꯜꯂꯛꯄꯗꯒꯤ ꯆꯦꯜꯂꯛꯈꯤꯕ ꯀꯌꯥꯁꯨ ꯂꯩꯈ꯭ꯔꯕꯅꯤ꯫ ꯊꯧꯑꯣꯡ ꯑꯁꯤꯗ ꯀꯔꯤꯒꯤꯗꯃꯛ ꯃꯅꯤꯄꯨꯔ ꯄꯨꯂꯤꯁꯀꯤ ꯀꯃꯥꯟꯗꯣ ꯈꯔ ꯑꯗꯨ ꯆꯦꯗ ꯌꯦꯛꯄ ꯀꯩꯅꯤ ꯍꯥꯏꯔꯣꯏꯗꯕꯒꯤ ꯃꯔꯝ ꯂꯩꯕ꯭ꯔꯥ? ꯀꯔꯤꯒꯨꯝꯕ ꯃꯤꯆꯪ ꯃꯤꯈꯥꯏ ꯅꯥꯏꯕ ꯊꯧꯑꯣꯡ ꯃꯇꯨꯡ ꯇꯧꯕꯤꯒꯅꯨ꯫ ꯇꯝꯄꯥꯛꯇ ꯀꯜꯂꯤꯕ ꯑꯗꯨꯒꯨꯝꯅ ꯆꯤꯡꯗꯁꯨ ꯀꯟꯕꯤꯌꯨ꯫ ꯍꯤꯔꯝ ꯑꯁꯤꯒꯤ ꯃꯇꯥꯡꯗ ꯍꯣꯝ ꯗꯤꯄꯥꯔꯠꯃꯦꯟꯠꯁꯨ ꯑꯀꯟꯕ ꯃꯤꯠꯌꯦꯡ ꯆꯪꯕꯤꯌꯨ ꯍꯥꯏꯅ ꯀꯪꯂꯩꯄꯥꯛ ꯃꯥꯏꯅꯣꯔꯤꯇꯤ ꯋꯦꯜꯐꯤꯌꯔ ꯑꯣꯔꯒꯅꯥꯏꯖꯦꯁꯟ, KMWO, ꯃꯅꯤꯄꯨꯔꯒꯤ ꯃꯥꯏꯀꯩꯗꯒꯤ ꯐꯣꯡꯗꯣꯔꯛꯂꯤ꯫ ꯃꯈꯥ ꯇꯥꯅ ꯍꯥꯏ, ꯃꯇꯝ ꯁꯥꯡꯅ ꯂꯝꯗꯝ ꯑꯁꯤꯗ ꯆꯠꯊꯔꯤꯕ ꯂꯥꯟ ꯑꯁꯤ ꯂꯣꯏꯁꯤꯟꯅꯕ ꯂꯩꯉꯥꯛꯅ ꯁꯥꯟꯇꯤ ꯄꯨꯔꯛꯅꯕ ꯆꯞ ꯆꯥꯕ ꯋꯥꯔꯦꯞ ꯑꯃ ꯂꯧꯕꯤꯌꯨ, ꯅꯠꯇ꯭ꯔꯕꯗꯤ ꯂꯝꯗꯝ ꯑꯁꯤꯒꯤ ꯃꯤꯌꯥꯝ ꯁꯨꯐꯝ ꯅꯣꯝꯐꯝ ꯈꯪꯗꯕꯒꯤ ꯁꯦꯟꯊꯣꯛ ꯂꯩꯔꯛꯇꯕ ꯑꯃꯗꯤ ꯆꯥꯕ ꯊꯛꯄ ꯐꯪꯗꯗꯨꯅ ꯁꯤꯈꯤꯕ ꯌꯥꯕꯒꯤ ꯐꯤꯕꯝꯗ ꯂꯩꯔꯦ꯫ ꯃꯔꯝ ꯑꯗꯨꯅ ꯂꯩꯉꯥꯛ ꯑꯁꯤꯅ ꯑꯊꯨꯕ ꯃꯇꯝꯗ ꯂꯝꯗꯝ ꯑꯁꯤꯗ ꯁꯥꯟꯇꯤ ꯄꯨꯔꯛꯅꯕ ꯂꯝꯕꯤ ꯑꯃ ꯁꯤꯟꯕꯤꯗꯨꯅ ꯃꯤꯌꯥꯝꯒꯤ ꯑꯋꯥꯕ ꯑꯁꯤ ꯀꯣꯛꯍꯟꯕꯤꯌꯨ꯫ ꯍꯧꯖꯤꯛ ꯂꯝꯗꯝꯁꯤꯒꯤ ꯃꯤꯌꯥꯝ ꯍꯥꯏꯅꯤꯡꯉꯥꯏ ꯂꯩꯇꯅ ꯋꯥꯔꯦ, ꯍꯤꯡꯅ ꯍꯤꯡꯅ ꯁꯤꯕꯒ ꯄꯥꯡꯈꯛ ꯑꯣꯏꯔꯦ꯫ ꯄꯣꯠ ꯆꯩꯒꯤ ꯃꯃꯜ ꯑꯇꯤꯌꯥ ꯄꯥꯛꯅ ꯋꯥꯡꯈꯤꯕ, ꯂꯣꯏꯅꯅ ꯊꯕꯛ ꯁꯨꯐꯝ ꯅꯣꯝꯐꯝ ꯈꯪꯗꯕꯅ ꯁꯦꯟꯊꯣꯛ ꯂꯝꯕꯤ ꯂꯩꯔꯛꯇꯕꯗꯒꯤ ꯃꯤꯌꯥꯝꯒꯤ ꯑꯋꯥꯕꯒꯤ ꯃꯊꯛꯇ ꯑꯋꯥꯕ ꯍꯥꯏꯕꯗꯨ ꯑꯣꯏꯔꯦ꯫ ꯑꯗꯨꯅ ꯃꯤꯌꯥꯝꯅ ꯆꯤꯐ ꯃꯤꯅꯤꯁꯇꯔ N ꯕꯤꯔꯦꯟꯗ ꯊꯝꯂꯤꯕ ꯊꯥꯖꯕ ꯑꯁꯤ CMꯅꯁꯨ ꯊꯕꯛ ꯑꯣꯏꯅ ꯎꯠꯇꯨꯅ ꯂꯝꯗꯝ ꯑꯁꯤ ꯏꯪꯅ ꯆꯤꯛꯅ ꯃꯍꯧꯁꯥꯒꯤ ꯄꯨꯟꯁꯤꯗ ꯍꯤꯡꯅꯕ ꯍꯣꯠꯅꯕꯤꯌꯨ ꯍꯥꯏꯈꯤ꯫ ꯇꯥꯔꯛꯄ ꯑꯞꯗꯦꯠ ꯑꯁꯤꯗꯤ ꯄꯥꯎꯅꯤꯡꯈꯣꯜꯗꯒꯤ ꯂꯧꯈꯠꯆꯔꯛꯀꯦ꯫ ꯔꯤꯂꯤꯐ ꯀꯦꯝꯞꯇ ꯂꯩꯕ ꯏꯟꯃꯦꯠꯁꯤꯡ ꯁꯤꯔꯛꯄ꯫ ꯃꯅꯤꯄꯨꯔꯒꯤ ꯌꯦꯜꯍꯧꯃꯤ ꯅꯠꯇꯕ, ꯃꯅꯤꯄꯨꯔꯗ ꯂꯩꯔꯛꯄꯁꯨ ꯏꯀꯨꯏ ꯀꯨꯏꯗ꯭ꯔꯤꯕ ꯀꯨꯀꯤꯅ ꯀꯨꯀꯤ ꯇꯦꯔꯣꯔꯤꯁꯀꯤ ꯃꯇꯦꯡ ꯂꯧꯔꯒ ꯃꯅꯤꯄꯨꯔ ꯊꯨꯒꯥꯏꯔꯒ ꯀꯨꯀꯤꯒꯤ ꯂꯩꯕꯥꯛ ꯑꯃ ꯁꯦꯝꯂꯒ ꯃꯅꯤꯄꯨꯔ ꯂꯩꯉꯥꯛꯇꯒꯤ ꯇꯣꯉꯥꯟꯕ ꯂꯩꯉꯥꯛ ꯑꯃ ꯂꯩꯅꯕꯒꯤ ꯄꯥꯟꯗꯝꯗ ꯃꯅꯤꯄꯨꯔꯒꯤ ꯑꯆꯧꯕ ꯐꯨꯔꯨꯞ ꯃꯩꯇꯩꯗ ꯂꯥꯟꯗꯥꯕ ꯍꯧꯔꯛꯄꯗ ꯀꯨꯀꯤꯅ ꯃꯤꯁꯤꯡ ꯌꯥꯝꯕ ꯃꯐꯝꯗ ꯂꯩꯔꯝꯕ ꯃꯩꯇꯩꯁꯤꯡ ꯃꯌꯨꯝ ꯃꯌꯨꯝꯗ ꯂꯩꯕ ꯉꯝꯗꯕꯗꯒꯤ ꯃꯤꯌꯥꯝꯅ ꯑꯃꯗꯤ ꯂꯩꯉꯥꯛꯅ ꯍꯥꯡꯗꯣꯛꯄ ꯔꯤꯂꯤꯐ ꯀꯦꯝꯞꯁꯤꯡꯗ ꯂꯩꯅꯔꯛꯂꯤ꯫ ꯔꯤꯂꯤꯐ ꯀꯦꯝꯞꯇ ꯂꯩꯔꯤꯕꯁꯤꯡ ꯑꯁꯤꯒꯤ ꯃꯌꯨꯝ ꯑꯌꯥꯝꯕꯁꯨ ꯀꯨꯀꯤꯁꯤꯡꯅ ꯃꯩ ꯊꯥꯗꯣꯛꯄꯤꯈꯤꯕꯒ ꯂꯣꯏꯅꯅ ꯂꯩꯖꯕ ꯂꯟ ꯊꯨꯝ ꯄꯨꯝꯅꯃꯛ ꯃꯩꯅ ꯆꯥꯛꯈꯤꯕ ꯑꯃꯗꯤ ꯂꯨꯠ ꯇꯧꯕꯤꯈ꯭ꯔꯕꯅ ꯑꯌꯥꯝꯕꯅꯤ꯫ ꯑꯁꯤꯒꯨꯝꯕ ꯔꯤꯂꯤꯐ ꯀꯦꯝꯞꯇ ꯂꯩꯔꯤꯕ ꯃꯤꯑꯣꯏꯁꯤꯡ ꯑꯁꯤꯒꯤ ꯄꯨꯟꯁꯤ ꯃꯍꯤꯡ ꯑꯁꯤ ꯑꯋꯥꯕꯅꯤ꯫ ꯑꯋꯥꯕ ꯄꯨꯟꯁꯤ ꯃꯍꯤꯡ ꯑꯁꯤ ꯃꯈꯣꯏꯅ ꯑꯔꯥꯟꯕ ꯑꯥꯏꯟ ꯀꯥꯏꯕ ꯊꯕꯛ ꯇꯧꯔꯨꯕꯒꯤ ꯃꯔꯥꯜꯒꯤ ꯃꯇꯨꯡ ꯏꯟꯅ ꯐꯪꯕ ꯑꯋꯥꯕ ꯅꯠꯇꯦ꯫ ꯃꯈꯣꯏ ꯃꯅꯤꯄꯨꯔ ꯑꯁꯤꯗ ꯃꯤꯇꯩ ꯑꯣꯏꯅ ꯄꯣꯛꯂꯨꯕꯅꯅꯤ꯫ ꯈꯜꯂꯨꯔꯒꯗꯤ ꯃꯈꯣꯏꯅ ꯐꯪꯂꯤꯕ ꯑꯋꯥꯕ ꯑꯁꯤ ꯃꯅꯤꯄꯨꯔ ꯂꯩꯉꯥꯛꯅ ꯅꯤꯡꯊꯤꯅ ꯅꯤꯌꯣꯝ ꯆꯨꯝꯅ ꯑꯃꯁꯨꯡ ꯆꯦꯛꯁꯤꯟꯅ ꯂꯩꯉꯥꯛꯇꯕꯗꯒꯤ ꯐꯜꯅꯅꯤ꯫ ꯑꯁꯨꯝꯅ ꯑꯋꯥꯕ ꯄꯨꯟꯁꯤ ꯑꯣꯏꯅ ꯍꯤꯡꯂꯤꯕ ꯑꯁꯤ ꯍꯥꯟꯅꯒꯤ ꯃꯩꯇꯩ ꯀꯨꯀꯤꯒꯤ ꯃꯨꯛꯅꯕ ꯊꯣꯛꯇ꯭ꯔꯤꯉꯩꯒꯤ ꯄꯨꯟꯁꯤ ꯃꯍꯤꯡ ꯑꯗꯨꯗ ꯍꯟꯖꯤꯟꯗꯨꯅ ꯂꯩꯅꯕ ꯉꯥꯏꯕꯅꯤ꯫ ꯑꯁꯨꯝꯅ ꯃꯁꯥ ꯃꯁꯥꯒꯤ ꯃꯔꯥꯜ ꯂꯩꯇꯅ ꯂꯩꯉꯥꯛꯀꯤ ꯑꯁꯣꯏꯕ ꯂꯩꯉꯥꯛꯅ ꯋꯥꯍꯜꯂꯕ ꯃꯤꯌꯥꯝ ꯑꯁꯤ ꯃꯤꯌꯥꯝꯅ ꯃꯔꯨ ꯑꯣꯏꯅ ꯂꯩꯉꯥꯛꯅ ꯌꯥꯝꯅ ꯅꯨꯡꯁꯤꯅ ꯀꯔꯤ ꯋꯥꯠꯂꯤ ꯍꯥꯏꯅ ꯌꯦꯡꯁꯤꯟꯕꯤꯕꯒ ꯂꯣꯏꯅꯅ ꯍꯛꯁꯦꯜꯒꯤꯗꯃꯛ ꯌꯥꯝꯅ ꯆꯦꯛꯁꯤꯟꯅ ꯂꯣꯏꯅꯕꯤꯒꯗꯕꯅꯤ꯫ ꯑꯗꯨꯕꯨ ꯍꯧꯖꯤꯛ ꯔꯤꯂꯤꯐ ꯀꯦꯝꯞꯇ ꯂꯩꯔꯤꯕ ꯃꯤꯑꯣꯏꯁꯤꯡ ꯔꯤꯂꯤꯐ ꯐꯪꯗꯕꯗꯒꯤ ꯐꯤꯕꯝꯗ ꯂꯩꯅꯔꯤ ꯍꯥꯏꯕꯁꯤ ꯔꯤꯂꯤꯐ ꯀꯦꯝꯞꯇ ꯇꯣꯏꯅ ꯃꯤ ꯁꯤꯖꯤꯜꯂꯛꯄ ꯑꯁꯤꯅ ꯇꯥꯛꯏ ꯍꯥꯏꯅ ꯂꯧꯕ ꯌꯥꯏ꯫ ꯉꯁꯤ ꯐꯥꯎꯕꯗ ꯔꯤꯂꯤꯐ ꯀꯦꯝꯞꯇ ꯂꯩꯔꯤꯕꯁꯤꯡ ꯑꯁꯤ ꯋꯥꯈꯜꯒꯤ ꯂꯥꯏꯅꯥꯅ ꯊꯣꯛꯍꯜꯂꯛꯄ ꯉꯥꯛꯇꯅꯤ ꯍꯥꯏꯅ ꯂꯧꯕ ꯌꯥꯏ꯫ ꯁꯤꯈ꯭ꯔꯕꯁꯤꯡ ꯑꯁꯤꯗ ꯇꯨꯡꯒꯤ ꯑꯁꯥ ꯃꯥꯡꯁꯤꯜꯂꯛꯄ ꯂꯣꯏꯅꯅ ꯑꯋꯥꯕꯅ ꯍꯦꯟꯖꯤꯜꯂꯛꯄꯗꯒꯤ ꯃꯁꯥ ꯃꯇꯣꯝꯇ ꯊꯧꯔꯤ ꯌꯥꯜꯂꯒ ꯁꯤꯖꯈꯤꯕ, ꯋꯥꯈꯜꯒꯤ ꯂꯥꯏꯅꯥꯅ ꯁꯤꯈꯤꯕ ꯑꯃꯗꯤ ꯍꯥꯔꯠ ꯑꯦꯇꯦꯛ ꯇꯧꯔꯒ ꯁꯤꯈꯤꯕꯅꯤ꯫ ꯁꯤꯈꯤꯕ ꯃꯤꯁꯤꯡ ꯑꯁꯤ ꯍꯛꯁꯦꯜꯗ ꯆꯦꯛꯁꯤꯟꯗꯕꯗꯒꯤ ꯉꯥꯛꯇꯅꯤ꯫ ꯃꯔꯝ ꯑꯗꯨꯅ ꯔꯤꯂꯤꯐ ꯀꯦꯝꯞꯇ ꯁꯤꯈꯤꯕꯁꯤꯡ ꯑꯁꯤꯒꯤ ꯗꯥꯏꯇ ꯑꯁꯤ ꯂꯩꯉꯥꯛ ꯑꯃꯗꯤ ꯔꯤꯂꯤꯐ ꯀꯦꯝꯞ ꯍꯥꯡꯂꯤꯕ ꯃꯤꯌꯥꯝꯒꯤ ꯑꯣꯏꯐꯝ ꯊꯣꯛꯏ꯫ ꯃꯗꯨꯗ ꯃꯇꯨꯡꯗ ꯑꯁꯤꯒꯨꯝꯕ ꯃꯤꯁꯤꯁꯤꯡ ꯑꯁꯤ ꯊꯣꯛꯇꯅꯕꯒꯤꯗꯃꯛ ꯔꯤꯂꯤꯐ ꯀꯦꯝꯞꯇ ꯂꯩꯔꯤꯕ ꯄꯨꯝꯅꯃꯛꯀꯤ ꯍꯛꯆꯥꯡꯒꯤ ꯐꯤꯕꯝ ꯐꯅꯕꯒꯤꯗꯃꯛ ꯍꯛꯁꯦꯜꯒꯤꯗꯃꯛ ꯂꯧꯈꯠꯄ ꯌꯥꯕ ꯆꯦꯛꯁꯤꯟ ꯊꯧꯔꯥꯡꯁꯤꯡ ꯂꯧꯈꯠꯄꯤꯕ, ꯂꯣꯏꯅꯅ ꯄꯨꯛꯅꯤꯡ ꯋꯥꯈꯜ ꯐꯅ ꯊꯝꯗꯨꯅ ꯇꯨꯡꯒꯤ ꯑꯁꯥ ꯎꯍꯟꯕꯒꯤ ꯇꯉꯥꯏ ꯐꯗꯕ ꯂꯩ꯫ ꯍꯧꯖꯤꯛ ꯃꯩꯇꯩ ꯀꯨꯀꯤꯒꯤ ꯃꯨꯛꯅꯔꯤꯕ ꯑꯁꯤ ꯃꯇꯝ ꯁꯥꯡꯊꯅ ꯃꯨꯛꯅꯖꯔꯕꯁꯨ ꯀꯩꯗꯧꯉꯩ ꯃꯨꯛꯅꯕ ꯑꯁꯤ ꯂꯣꯏꯁꯤꯟꯒꯅꯤ ꯍꯥꯏꯕ ꯉꯝꯗ꯭ꯔꯕꯁꯨ ꯑꯩꯈꯣꯏ ꯀꯔꯤꯒꯤꯗꯃꯛ ꯋꯥꯒꯗꯧꯔꯤꯕꯅꯣ? ꯊꯣꯔꯛꯄ ꯄꯨꯝꯅꯃꯛ ꯃꯥꯌꯣꯛꯅꯗꯨꯅ ꯅꯨꯡꯉꯥꯏꯕ ꯄꯨꯟꯁꯤ ꯃꯍꯤꯡꯗ ꯍꯤꯡꯒꯅꯤ ꯍꯥꯏꯕꯒꯤ ꯋꯥꯈꯜ ꯂꯩꯅꯅꯕ ꯂꯩꯉꯥꯛꯅ ꯑꯃꯗꯤ ꯃꯤꯌꯥꯝꯅ ꯍꯣꯠꯅꯐꯝ ꯊꯣꯛꯏ꯫ ꯃꯔꯨ ꯑꯣꯏꯅ ꯔꯤꯂꯤꯐ ꯀꯦꯝꯞꯇ ꯂꯩꯔꯤꯕꯁꯤꯡꯒꯤ ꯅꯣꯡꯃꯒꯤ ꯇꯉꯥꯏ ꯐꯗꯅ ꯆꯪꯕꯁꯤꯡ ꯋꯥꯠꯍꯟꯗꯕ ꯑꯃꯗꯤ ꯇꯨꯡꯒꯤ ꯑꯁꯥ ꯃꯌꯦꯛ ꯁꯦꯡꯅ ꯎꯍꯟ ꯈꯪꯍꯟꯕ ꯆꯨꯝꯃꯤ꯫